ꯃꯌꯥꯝ ꯉꯁꯤ ꯍꯣꯔꯔꯒꯤ ꯒꯦꯝ ꯑꯃ ꯁꯥꯟꯅꯒꯦ ꯇꯧꯕꯅꯤ. ꯒꯦꯝꯁꯤ ꯃꯃꯤꯡꯁꯦ ꯁ꯭ꯂꯦꯟꯗ꯭ꯔꯤꯅꯥ ꯗ ꯁꯦꯂꯔꯅ ꯍꯥꯏ. ꯃꯃꯥꯡꯗꯕꯨꯗꯤ ꯁꯥꯟꯅꯈ꯭ꯔꯦ, ꯑꯗꯣ ꯑꯃꯨꯛ ꯁꯥꯟꯅꯁꯦꯅ ꯇꯧꯕꯅꯤ. ꯑꯁ ꯀꯤꯗꯤ ꯌꯥꯝ ꯀꯤꯈꯤꯕꯅꯦꯍꯦ ꯁꯤ ꯒꯦꯝꯁꯤ. ꯈꯪꯄ꯭ꯔꯦꯛꯀ ꯈꯪꯕꯅꯦꯕ ꯇꯧꯔꯤꯁꯦ. ꯃꯈꯣꯟꯁꯦ ꯍꯧꯃꯜꯂꯦ. ꯁ꯭ꯀ꯭ꯔꯤꯟ ꯔꯦꯀꯣꯔꯠ ꯁꯨꯝ ꯇꯧꯔꯒ ꯊꯥꯒꯠꯀꯦꯅ. ꯃꯌꯥꯝ ꯈꯔ ꯈꯪꯒꯟꯕ ꯀꯩꯅꯣ ꯇꯧꯔꯒꯗꯤ ꯚꯤꯗꯤꯑꯣꯁꯦ ꯌꯦꯡꯕ ꯈꯔ ꯐꯔꯛ ꯇꯥꯒꯅꯤ. ꯑꯗꯣ ꯍꯧꯖꯤꯛ ꯌꯥꯝ ꯄꯨꯟꯅ ꯌꯦꯡꯃꯤꯟꯅꯔꯁꯤ. ꯑꯩ ꯁꯥꯟꯅꯈꯤ. ꯑꯗꯨꯗꯤ ꯂꯩꯁꯦ ꯁꯦꯂꯔ 1. ꯁꯥꯟꯅꯕꯁꯤ ꯅꯍꯥꯟꯋꯥꯏꯗꯤ ꯁꯥꯟꯅꯔꯕꯅꯤ, ꯑꯗꯣ ꯀꯨꯏꯔꯦ ꯁꯥꯟꯅꯈꯤꯗꯕ. ꯑꯩꯅꯒ ꯀ꯭ꯂꯥꯁ 11 ꯀꯥꯔꯛꯄ ꯑꯗꯨꯋꯥꯏꯗ ꯁꯥꯟꯅꯈꯤꯕꯅꯦ. ꯑꯗꯣ ꯍꯧꯖꯤꯛ ꯑꯃꯨꯛ ꯅꯧꯅ ꯑꯃꯨꯛ ꯁꯥꯟꯅꯒꯦ ꯇꯧꯕꯅꯤ. ꯃꯇꯝꯗꯨꯗꯗꯤ ꯀꯤꯗꯅ ꯉꯝꯈꯤꯗꯦꯕꯀꯣ. ꯁꯤꯒꯤ ꯁꯦꯂꯔ 1ꯁꯦ ꯂꯥꯟꯈꯤꯕ ꯀꯩꯅꯣ ꯇꯧ. ꯏꯖꯤꯗ ꯍꯥꯟꯅ ꯁꯥꯟꯅꯁꯤ. ꯑꯁ ꯃꯌꯦꯛꯇꯤ ꯑꯃꯗꯤ ꯃꯃꯦꯟ ꯇꯧꯏ. ꯑꯕꯨꯡꯉꯣ ꯎꯕ꯭ꯔꯥ? ꯀꯃꯥꯏꯅ ꯇꯧꯗꯣꯏꯅꯣ ꯁꯤꯕꯣ? You first need to fill all the books to exit. ꯐꯣꯟ. ꯍꯣꯏ ꯕꯨꯠꯅꯦ. ꯁꯤꯔꯦ. ꯑꯥꯏ. ꯍꯩꯇꯦꯅ ꯇꯧꯔꯤꯁꯦ. ꯑꯃꯨꯛꯀ ꯌꯦꯡꯒꯦꯀꯣ. ꯃꯃꯥꯏ ꯅꯝꯕꯁꯦ ꯒꯦꯝ ꯁꯥꯟꯅꯗꯕꯅꯤꯅ ꯍꯩꯇꯦꯅ ꯇꯧꯔꯤꯁꯦ. ꯆꯠꯄꯨ ꯆꯠꯇ꯭ꯔꯤꯉꯩꯗ ꯊꯣꯛꯂꯛꯄ ꯋꯥꯅꯤ ꯍꯧꯖꯤꯛꯀꯤꯗꯣ. ꯑꯣꯀꯦ. ꯍꯣꯏ ꯊꯣꯡ ꯍꯥꯡꯗꯣꯛꯈ꯭ꯔꯦ. ꯀꯣ. ꯍꯧꯖꯤꯛꯀꯤ ꯉꯁꯥꯏ ꯊꯣꯛꯂꯛꯄꯗꯣ ꯁ꯭ꯋꯥꯏꯗꯅꯤꯅꯦ ꯕꯨꯠꯇꯣ. ꯑꯗꯨꯗꯤ ꯑꯣ. ꯍꯣꯏ ꯊꯣꯛꯂꯛꯀꯗꯧꯔꯦ. ꯑꯁ ꯊꯣꯡꯒ ꯃꯊꯟꯇ ꯄꯨꯡꯍꯥꯡ ꯍꯥꯡꯇꯣꯛꯏꯅꯤ ꯁꯤꯗꯤ. ꯀꯥꯎꯔꯦ ꯁꯥꯟꯅꯈꯤꯕ ꯀꯨꯏꯔꯕꯅꯤꯅ. ꯍꯣꯏ. ꯑꯁ ꯂꯣꯏꯔꯦꯍꯦ ꯃ꯭ꯌꯨꯖꯤꯛꯁꯤꯗꯤ. ꯅꯍꯥꯟꯋꯥꯏꯗꯤ ꯌꯥꯝ ꯐꯖꯅ ꯁꯥꯟꯅꯔꯝꯅꯤ ꯍꯧꯖꯤꯛꯁꯤ. ꯊꯣꯛꯅꯤꯡꯒ ꯈꯪꯗ꯭ꯔꯤ ꯀꯥꯏꯗꯅ ꯆꯠꯂꯤꯁꯦ. ꯑꯁ ꯂꯣꯏꯔꯦ. ꯊꯣꯛꯂꯛꯏ ꯃꯥꯜꯂꯦ ꯁꯣꯝ ꯅꯥꯀꯟ. ꯏꯍꯨꯟ ꯊꯥꯎꯟꯒ ꯆꯨꯗꯦꯗ. ꯑꯦꯔꯥ. ꯕꯨꯠ ꯎꯔꯒꯗꯤ ꯁꯨꯃꯥꯏꯅ ꯃꯥꯏꯁꯦ ꯂꯩꯊꯣꯛꯑ ꯂꯩꯒꯗꯧꯅꯦꯕ. ꯑꯣ ꯍꯟꯗꯛꯇꯤ ꯂꯩꯔꯝꯗ꯭ꯔꯦ. ꯍꯣꯏ. ꯎꯗ꯭ꯔꯃꯛꯁꯨ ꯈꯪꯉꯤ ꯃ꯭ꯌꯨꯖꯤꯛꯀꯤ. ꯀꯥꯏ ꯃ꯭ꯌꯨꯖꯤꯛꯅꯦꯅ ꯁꯤꯕꯨ. ꯕꯨꯠꯀꯤ ꯒꯦꯝꯒꯨꯝꯕ ꯁꯥꯟꯅꯕ ꯄꯥꯝꯕ ꯃꯤꯒꯤꯗꯤ ꯁꯤ ꯌꯥꯝ ꯅꯨꯡꯉꯥꯏꯕ ꯒꯦꯝꯅꯤ. ꯁ꯭ꯂꯦꯟꯗ꯭ꯔꯤꯅꯥ ꯗ ꯁꯦꯂꯔ. ꯑꯩ ꯉꯁꯥꯏ ꯂꯥꯏꯗꯣ ꯁꯣꯟꯗ꯭ꯔꯅꯦ. ꯄꯪꯆꯠ ꯆꯠꯂ ꯂꯣꯏꯔꯦ. ꯃꯁꯤꯗ ꯂꯥꯏꯔꯤꯛ ꯑꯃ ꯂꯩꯔꯦ. ꯂꯥꯏꯔꯤꯛ 9 ꯐꯪꯒꯗꯕ ꯑꯣꯏꯕꯖꯥꯠꯅꯤ ꯃꯣꯏ. ꯑꯗꯣ ꯁꯣꯒꯁꯨ ꯀꯩꯅꯣ ꯇꯧꯔꯤ.
Ngasai lakhre ai. Hoi. Hoi lakhrebani. Oh. Ai sanayse anganbada sanabanina anganbada sanabanina mayekse fazana kano tawdri. Ai mi kapa makonga tai he. Us. Kuirame gyan men tadre toy. Nawai sanabadaju yam sanabadi ngamgideba. Sigi ijidadi ngambako. Sigi ijidadi sigi seller one jing ngamgramne. Oh, so kano malay may ka malay. Oh, layam lay. Oh. Si thong karakter ko oi. Kangkure kange. Thong karakter ka lumba lay mga yaw heba. As adudadi ko. Ai ichal nupi ama sanage na nahawai sanahale. Ai ichal nupi do phone je pai lang thorak tanako. Sanage kiroi kai sanahan bani. Phone je pai lang thore ai ri. Atamda angaga sanaya bugi nati. Tuti suanda sakadabra. Ila ini gen nam ta dari toy. Ais. Kem lay to. Oh. Ais. Wasilar dia pale. Makut kaje pre brega haijo. Sis. Oh. Hai. I tare. Yengu yab nati. Oi. Đây sao? Oh, lấy chơi. Oi. Kangkure kamida. Sum sanay ka udi kem taroid. Sai laki du bu sondrai ba. Bihun taon judre da. Music si jo khara lai kala sanage tawne. Sum satlas. Si mas kajing sai sangrabra. Sangrama da tong hang ton. Sangamani hi. As is iga tai hey. The door is locked. So am ta phangdri ni so phangaga di hangtok ya ga dawne ba moi. So lai jala. Jadi so lai ba ude. So am ta tawa udre toy.
ꯍꯥꯏꯁ ꯑꯣ ꯕꯨꯠ ꯃꯀꯣꯛꯀ ꯄꯥꯏꯔꯛꯏꯍꯦ ꯁꯤꯗꯤ ꯑꯁ ꯑꯩꯁꯦ ꯈꯔꯗꯤ ꯁꯨꯝ ꯀꯤꯒꯟꯕ ꯃꯤꯅꯤ ꯍꯥꯏ ꯀꯤꯗꯤ ꯀꯤꯒꯟꯕ ꯑꯩꯁꯦ ꯑꯗꯨꯒ ꯍꯣꯔꯔꯒꯨꯝꯕꯁꯦ ꯌꯥꯝ ꯄꯥꯝꯖꯕ ꯑꯗꯨ ꯂꯩꯇ꯭ꯔꯦ ꯑꯣꯀꯦ ꯁꯣꯗꯤ ꯑꯝꯇ ꯂꯩꯕ ꯎꯗꯦꯅꯦ ꯁꯤꯃ ꯍꯥꯡꯇꯣꯛ ꯌꯦꯡꯒꯦ ꯆꯪꯗꯧꯕ ꯇꯜꯂꯦꯗ ꯁꯤ ꯊꯣꯡꯖꯤꯟ ꯃꯄꯥꯟꯁꯦ ꯌꯥꯝ ꯂꯩꯒꯟꯕꯅꯦꯕ ꯄꯟꯒ ꯆꯣꯡꯁꯤꯜꯂꯛꯄꯒꯨꯝꯕꯀꯣ ꯁꯟ ꯂꯥꯛꯄꯤꯔꯣ ꯁꯣꯟꯗ꯭ꯔꯥ ꯁꯣꯟꯗ꯭ꯔꯥ ꯃꯥꯜꯂꯦ ꯑꯁ ꯊꯣꯡ ꯐꯛꯀꯥꯏꯕꯒ ꯂꯩꯅꯤ ꯆꯪꯗ꯭ꯔꯤ ꯃꯥꯜꯂꯦꯀꯣ ꯁꯣꯁꯦ ꯂꯩꯕ ꯎꯗ꯭ꯔꯦ ꯑꯣ ꯁꯤ ꯁꯣ ꯆꯪꯗꯣꯏꯔꯥ ꯑꯣ ꯑꯁꯤꯗ ꯂꯩꯒꯨꯝ ꯇꯧꯕꯅꯤ ꯁꯤꯗ ꯂꯩꯔꯦ ꯎꯗ꯭ꯔꯦ ꯃꯃꯥꯏ ꯇꯧꯏꯁꯦ ꯑꯃꯝꯕ ꯃꯐꯝꯗꯒ ꯑꯣꯏꯔꯦ ꯁꯤꯗ ꯑꯃꯁꯨ ꯂꯩ ꯀꯩꯅꯣ ꯁꯤꯕꯨ ꯑꯣ ꯀꯣꯛꯇꯥꯕ ꯃꯥꯜꯂꯦ ꯂꯩꯔꯦ ꯑꯃ ꯂꯩꯔꯦ ꯂꯩꯔꯝꯗꯧ ꯃꯥꯜꯂꯤꯗ ꯈꯪꯉꯕ ꯑꯩꯅ ꯁꯣ ꯂꯩꯕꯒ ꯑꯝꯇ ꯎꯗ꯭ꯔꯦꯅ ꯇꯧꯔꯤꯁꯦ ꯑꯁ ꯁꯣ ꯂꯩꯇ꯭ꯔꯦ ꯎꯗ꯭ꯔꯦ ꯊꯣꯛꯑꯒꯦ ꯂꯩꯗꯤ ꯂꯩꯒꯟꯕꯅꯦꯕ ꯁꯣꯁꯦ ꯁꯤꯒꯨꯝꯕꯁꯦ ꯑꯩꯅ ꯎꯗꯕꯩꯔꯥ ꯅꯠꯇ꯭ꯔꯒ ꯂꯩꯇꯕ꯭ꯔꯥ ꯈꯪꯗ꯭ꯔꯦ ꯁ꯭ꯋꯥꯏ ꯂꯥꯛꯄꯗꯣ ꯁꯣꯟꯗ ꯑꯣꯏꯔ ꯃꯥꯜꯂꯦ ꯁꯣꯟ ꯆꯠꯀꯗꯧ ꯑꯣꯏꯔ ꯃꯥꯜꯂꯦ ꯍꯧꯖꯤꯛ ꯀꯩꯝ ꯂꯩꯈꯤꯗꯦꯀꯣ ꯁꯤ ꯆꯪꯗꯤ ꯆꯪꯈ꯭ꯔꯕꯅꯤ ꯉꯁꯥꯏ ꯎꯕ꯭ꯔꯕꯣ ꯅꯪꯕꯣ
ꯎꯏꯌꯦ ꯑꯩꯗꯤ ꯃꯝꯃꯒ ꯆꯪꯕꯗꯤ ꯎꯗ꯭ꯔꯤ ꯁꯤ ꯉꯁꯥꯏ ꯁꯣ ꯌꯥꯎꯗꯗꯤ ꯌꯥꯈꯤꯗꯕꯅꯦꯕ ꯀꯥꯁꯦ ꯁꯣꯗꯤ ꯑꯝꯇ ꯎꯗꯦꯕ ꯉꯁꯥꯏ ꯆꯪꯉꯝꯕꯅꯤꯅ ꯀꯩꯁꯨ ꯂꯩꯇꯦꯕ ꯍꯥꯡ ꯌꯥꯗꯣꯏꯖꯥꯠꯂꯣ ꯁꯤꯁꯦ ꯂꯣꯛ ꯂꯩꯕ ꯉꯁꯥꯏ ꯆꯠꯈꯤꯕ ꯑꯁꯥꯡꯕꯗꯣ ꯃꯥꯜꯂꯤ ꯂꯝꯕꯤ ꯆꯠꯐꯝꯁꯦ ꯒ꯭ꯌꯥꯟ ꯃꯦꯟ ꯑꯝꯇ ꯇꯥꯗ꯭ꯔꯦꯗ ꯂꯩꯊꯣꯛꯑ ꯆꯠꯀꯦ ꯍꯩꯁ ꯀꯥꯏꯗꯅꯣ ꯍꯣꯏ ꯁꯤꯔꯦ ꯕꯣꯠꯁꯦ ꯐꯨꯕ ꯌꯥꯕ ꯑꯣꯏꯗꯤ ꯈꯨꯄꯥꯛꯅ ꯊꯥꯖꯤꯟꯒꯗꯧꯅꯤ ꯉꯁꯥꯏ ꯆꯪꯈ꯭ꯔ ꯃꯥꯜꯂꯦꯗ ꯁꯤꯗꯤ ꯁꯣꯁꯦ ꯏꯃꯨꯡꯗ ꯐꯟ ꯆꯪꯉ ꯁꯥꯟꯅꯕ ꯐꯗꯧ ꯃꯥꯜꯂꯦ ꯁꯤꯗꯤ ꯑꯩ ꯆꯪꯗꯤ ꯆꯪꯒꯨꯝ ꯇꯧꯔ ꯃꯁꯤꯁꯨ ꯊꯣꯛꯐꯝ ꯑꯣ ꯍꯩꯁ ꯑꯣ ꯁꯣ ꯑꯃꯠꯇꯗꯤ ꯂꯩ ꯌꯥꯕꯅꯤ ꯁꯤ ꯂꯩꯇꯕ ꯀꯩꯅꯣ ꯇꯧꯋꯤ ꯂꯩꯇꯦ ꯑꯥꯏ ꯂꯩꯇꯦꯅꯦꯍꯦ ꯑꯁ ꯈꯪꯉꯦꯍꯦ ꯁꯣꯁꯤꯕꯨ ꯀꯥꯏ ꯂꯩꯗꯣꯏꯖꯥꯠꯅꯣ ꯇꯧꯔꯤꯁꯤꯕꯣ ꯑꯩ ꯆꯪꯉꯛꯄꯗꯣ ꯁꯤꯗꯅꯤꯀꯣ ꯆꯠꯂ ꯌꯦꯡꯒꯦ ꯁꯤꯗꯁꯨ ꯂꯩꯇꯕ ꯏꯁ ꯑꯦꯛꯖꯤꯠꯅ ꯑꯁꯣꯝꯗꯅꯦꯕ ꯃꯥꯏ ꯃ꯭ꯌꯨꯖꯤꯛꯁꯦ ꯑꯁꯤꯅꯅꯦꯕ ꯈꯪꯉꯤꯁꯦ ꯈꯪꯄ꯭ꯔꯦꯛ ꯈꯪꯄ꯭ꯔꯦꯛ ꯈꯪꯉꯤ ꯌꯦꯡꯈ꯭ꯔꯦ ꯉꯁꯥꯏ ꯆꯪꯈ꯭ꯔꯦ ꯑꯩꯅ ꯎꯍꯧꯗꯕꯗꯅ ꯀꯩꯅꯣ ꯈꯪꯗꯦ ꯑꯗꯨꯒ ꯆꯪꯉ ꯌꯦꯡꯒꯦ ꯇꯁꯦꯡꯅ ꯂꯩꯇ꯭ꯔꯦ ꯁꯤꯗꯁꯨ ꯉꯁꯥꯏ ꯂꯩꯈꯤꯗꯦ ꯁꯣꯝꯗ ꯑꯃꯨꯛ ꯌꯦꯡꯒꯦ
ꯁꯪꯕꯝ ꯑꯃꯗꯤꯁꯨ ꯂꯩꯍꯧꯋꯤ꯫ ꯒꯦꯝꯁꯦ ꯇꯣꯏꯅ ꯁꯥꯟꯅꯔꯛꯄ ꯃꯤ ꯑꯣꯏꯗꯤ ꯈꯔ ꯀꯩꯅꯣ ꯇꯧꯒꯗꯧꯅꯦꯕ, ꯁꯥꯟꯅꯔꯛꯇꯕꯅꯤꯅ ꯒ꯭ꯌꯥꯟ ꯃꯦꯟ ꯑꯝꯇ ꯇꯥꯗ꯭ꯔꯦ꯫ ꯀꯨꯏꯔꯦꯕ ꯑꯩ ꯒꯦꯝ ꯁꯥꯟꯅꯗꯕꯒ, ꯁꯤ ꯉꯁꯥꯏ ꯂꯣꯛ ꯇꯧꯔꯝꯅꯤ꯫ ꯀꯗꯥꯏꯗꯅꯣꯝ ꯂꯩꯔꯦ꯫ ꯑꯩꯁ ꯑꯥꯏ ꯁꯤꯔ ꯃꯥꯜꯂꯤ꯫ ꯑꯁ ꯒꯦꯝ ꯂꯣꯏꯔꯦ, ꯁꯤꯈ꯭ꯔ ꯃꯥꯜꯂꯦ꯫ ꯑꯗꯣ ꯃꯌꯥꯝ ꯑꯩ ꯁꯤꯒꯤꯗꯤ ꯃꯇꯨꯡꯗ ꯑꯃꯨꯛ ꯁꯥꯟꯅꯔꯛꯀꯦ, ꯉꯁꯤꯒꯤꯗꯤ ꯑꯍꯥꯟꯕꯒ ꯑꯣꯏꯅ ꯄꯨꯔꯥ ꯉꯥꯎꯔꯦ꯫ ꯑꯗꯣ ꯁꯦꯂꯔ 1ꯁꯦ ꯉꯝꯅꯕ ꯁꯥꯟꯅꯔꯛꯀꯦ꯫ ꯏꯖꯤꯗꯅꯦ ꯁꯥꯟꯅꯩꯁꯦ, ꯏꯖꯤꯁꯤꯕꯨ ꯁꯥꯟꯅꯕ ꯉꯝꯗꯦꯕ, ꯍꯥꯏꯗꯤ ꯃꯃꯥꯡꯗ ꯁꯥꯟꯅꯔꯛꯄꯁꯨ ꯅꯠꯇꯕꯅꯤꯅꯀꯣ, ꯒꯦꯝ ꯁꯥꯟꯅꯗꯕ ꯌꯥꯝ ꯀꯨꯏꯔꯦ꯫ ꯑꯗ ꯑꯩꯅ ꯂꯩꯔꯤꯁꯤꯒ ꯃꯃꯥꯏꯁꯦ, ꯐꯣꯟ ꯃꯃꯥꯏꯁꯨ ꯈꯔ ꯃꯝꯈꯤꯕꯅ ꯎꯗ꯭ꯔꯦ꯫ ꯑꯗꯣ ꯃꯇꯨꯡ ꯃꯇꯥꯡ ꯆꯥꯕꯗ ꯁꯥꯟꯅꯔꯛꯀꯦ, ꯁꯦꯂꯔ 1ꯁꯦ ꯀꯝꯄ꯭ꯂꯤꯠ ꯑꯣꯏꯅꯕ ꯍꯣꯠꯅꯒꯦ꯫ ꯏꯖꯤꯗ ꯉꯝꯃꯒꯁꯨ ꯑꯇꯣꯞꯄ ꯀꯩꯅꯣ ꯇꯧꯔꯛꯀꯦ꯫